ꯉꯁꯤ ꯍꯤꯌꯥꯡꯊꯥꯡꯗ ꯕꯣꯔ ꯅꯨꯃꯤꯠꯅ ꯂꯥꯛꯄꯗ ꯂꯝꯗꯝꯗ ꯂꯩꯔꯤꯕ ꯃꯤꯄꯨꯝ ꯈꯨꯗꯤꯡꯃꯛ ꯍꯥꯏꯇꯥꯔꯦ, ꯅꯨꯡꯁꯤ ꯆꯥꯟꯅꯅ ꯑꯋꯥ ꯑꯅꯥ ꯂꯩꯇꯕ, ꯏꯪꯅ ꯆꯤꯛꯅ ꯄꯥꯟꯕ ꯏꯔꯝꯗꯝ ꯑꯃ ꯑꯩꯈꯣꯏ ꯄꯨꯟꯅ ꯑꯣꯏꯃꯤꯟꯅꯔꯁꯤ꯫ ꯃꯌꯥꯝ ꯑꯀꯣꯏꯕ ꯑꯩ ꯍꯥꯏꯐꯦꯠ ꯎꯍꯟꯖꯔꯛꯀꯦ꯫ ꯁꯤꯗ ꯌꯥꯝ ꯏꯪꯅ ꯆꯤꯛꯅ ꯍꯥꯏꯇꯥꯔꯦꯀꯣ, ꯁꯤꯒꯤ ꯏꯃꯥꯒꯤ ꯁꯪꯒꯥꯏ ꯌꯥꯝ ꯅꯨꯡꯁꯤꯕꯅꯤ꯫ ꯅꯨꯡꯁꯤ ꯅꯨꯡꯁꯤꯕ ꯏꯆꯟ ꯃꯌꯥꯝꯁꯨ ꯂꯥꯛꯑꯦ꯫ ꯐꯖꯗ꯭ꯔꯥ ꯃꯥꯏ ꯀꯩꯅꯣꯁꯦ? ꯏꯃꯥ ꯑꯗꯩ ꯏꯆꯦ ꯏꯇꯩꯃ ꯍꯥꯏꯇꯥꯔꯦ, ꯄꯨꯟꯅ ꯃꯣꯏꯁꯦ ꯐꯣꯇꯣ ꯁꯨꯠ ꯇꯧꯔꯤ ꯏꯃꯥꯒꯤ ꯃꯐꯝꯗ꯫ ꯑꯗꯨ ꯃꯅꯨꯡ ꯆꯪꯉꯒ ꯍꯥꯏꯐꯦꯠ ꯑꯩ ꯎꯍꯜꯂꯛꯀꯦ꯫ ꯅꯨꯡꯁꯤ ꯅꯨꯡꯁꯤꯕ ꯏꯆꯟ ꯃꯌꯥꯝ ꯂꯩꯔꯦꯀꯣ ꯍꯥꯏꯇꯥꯔꯦ꯫ ꯑꯗꯨꯅ ꯍꯦꯟꯅ ꯕꯣꯔ ꯐꯪꯕ ꯑꯣꯏꯃꯤꯟꯅꯁꯤ꯫ ꯅꯨꯡꯁꯤ ꯍꯥꯏꯇꯥꯔꯦ꯫ ꯁꯨꯃꯥꯏꯅ ꯑꯩꯈꯣꯏ ꯃꯁꯦꯟ ꯑꯃꯠꯇ ꯑꯣꯏꯕꯒꯤ ꯋꯥꯈꯜꯂꯣꯟꯗꯀꯣ ꯀꯩꯅꯣ ꯇꯧꯃꯤꯟꯅꯕꯁꯦ꯫ ꯃꯌꯥꯝ ꯍꯧꯅꯔꯨꯕ ꯇꯧꯗꯅꯀꯣ, ꯑꯃꯠꯇ ꯑꯣꯏꯅ ꯍꯥꯏꯇꯥꯔꯦ, ꯑꯩꯈꯣꯏ ꯄꯨꯟꯅ ꯂꯥꯛꯃꯤꯟꯅꯕꯁꯦ ꯌꯥꯝ ꯅꯨꯡꯁꯤ꯫ ꯑꯗꯨꯅ ꯃꯌꯥꯝꯁꯨ ꯁꯞꯄꯣꯔꯠ ꯇꯧꯕꯤꯌꯨꯀꯣ꯫ ꯉꯁꯤ ꯏꯃꯥꯒꯤ ꯅꯨꯃꯤꯠꯅ ꯂꯥꯛꯄꯗ ꯏꯔꯝꯗꯝꯗ ꯂꯩꯔꯤꯕ ꯃꯤꯄꯨꯝ ꯈꯨꯗꯤꯡꯃꯛ ꯍꯥꯏꯇꯥꯔꯦ, ꯅꯨꯡꯁꯤ ꯆꯥꯟꯅꯅ꯫ ꯑꯩ ꯀꯩꯅꯣꯝꯇ ꯍꯪꯒꯦ ꯏꯆꯟꯁꯤꯡꯗ, ꯐꯣꯇꯣ ꯀꯥꯞꯄꯤ ꯃꯥꯜꯂꯦ꯫ ꯑꯩ ꯀꯩꯅꯣꯝꯇ ꯍꯪꯖꯒꯦ ꯇꯧꯔ, ꯅꯨꯄꯥ ꯅꯨꯄꯤ ꯑꯩꯈꯣꯏꯒꯤ ꯀꯩꯅꯣ ꯊꯤꯗꯕꯤꯗ ꯍꯥꯏꯇꯥꯔꯦꯀꯣ, ꯑꯃꯅ ꯑꯃꯒ ꯅꯨꯡꯁꯤꯗꯦ ꯏꯆꯟꯁꯤꯡꯁꯨ ꯃꯣꯏ ꯐꯣꯇꯣ ꯀꯥꯞꯅꯔꯤꯕ ꯌꯥꯝ ꯅꯨꯡꯁꯤꯕ ꯏꯆꯟ ꯉꯥꯛꯇꯅꯤ꯫ ꯑꯗꯨ ꯀꯩꯅꯣꯝꯇꯁꯨ ꯑꯩ ꯍꯪꯒꯦ꯫ ꯏꯆꯟꯗ ꯀꯩꯅꯣꯝꯇ ꯍꯪꯒꯦꯅꯦ꯫ ꯃꯣꯏ ꯉꯁꯤꯒꯤ ꯑꯩꯈꯣꯏꯒꯤ ꯂꯥꯏ ꯈꯨꯔꯨꯝꯕ ꯂꯥꯛꯄꯁꯦ ꯊꯃꯣꯏꯗ ꯀꯩ ꯐꯥꯎꯕꯤꯒꯦ? ꯍꯥꯏꯐꯦꯠꯇꯪ ꯍꯥꯏꯕꯤꯌꯨꯅꯦ꯫ ꯅꯠꯇꯦ, ꯀꯥꯏꯅꯣꯕ? ꯍꯥꯏ ꯅꯠꯇꯦ, ꯅꯨꯡꯉꯥꯏꯕ ꯂꯩꯗꯅꯀꯣ, ꯏꯁꯣꯔꯒꯤ ꯃꯅꯥꯛ ꯍꯥꯏꯗꯣ, ꯑꯗꯨ ꯍꯥꯏꯐꯦꯠ ꯍꯥꯏꯕꯤꯌꯣꯕ꯫ ꯌꯥꯝꯅ ꯅꯨꯡꯉꯥꯏꯕ ꯑꯗꯨꯝ ꯐꯥꯎꯋꯦꯀꯣ꯫ ꯍꯥꯏꯗꯤ ꯃꯃꯥꯡ ꯆꯍꯤꯒ ꯃꯥꯟꯅꯗꯦꯗꯅ꯫ ꯍꯣꯏ, ꯍꯣꯏ꯫ ꯃꯃꯥꯡ ꯆꯍꯤꯅ ꯈꯔ ꯏꯔꯥꯡ ꯀꯩꯅꯣ ꯇꯧꯕ ꯍꯦꯟꯖꯟꯕꯒꯤꯁꯨ ꯌꯥꯝ ꯄꯥꯛ ꯅꯨꯡꯉꯥꯏꯇ꯭ꯔꯦ꯫ ꯍꯣꯏ, ꯍꯣꯏ꯫ ꯍꯧꯖꯤꯛꯁꯤꯅ ꯈꯔ ꯀꯩ ꯍꯥꯏꯅꯤ, ꯏꯔꯥꯡꯁꯦ ꯈꯔ ꯀꯨꯞꯊꯔꯛꯄꯩ ꯇꯥꯏꯞ, ꯍꯥꯏꯗꯤ ꯀꯣꯛꯄꯨꯗꯤ ꯀꯨꯞꯊꯗꯦꯀꯣ, ꯑꯗꯨ ꯑꯣꯏꯇꯥꯔꯁꯨ ꯍꯣꯏ, ꯍꯥꯏꯗꯤ ꯑꯗꯣ ꯏꯃꯥꯒꯤ ꯅꯨꯃꯤꯠꯅ ꯂꯥꯛꯄꯒꯀꯣ, ꯏꯃꯥꯅꯁꯨ ꯍꯥꯏꯇꯥꯔꯦ, ꯏꯔꯥꯡꯁꯤꯒꯤ ꯌꯥꯝꯅ ꯀꯣꯛꯊꯕ, ꯑꯗꯩ ꯏꯪꯅ ꯆꯤꯛꯅ ꯄꯥꯟꯕ, ꯁꯥꯟꯇꯤ ꯂꯩꯕ ꯂꯩꯕꯥꯛ ꯑꯃ ꯑꯩꯈꯣꯏ ꯄꯨꯟꯅ ꯑꯣꯏꯃꯤꯟꯅꯔꯁꯤꯀꯣ꯫ ꯍꯣꯏ, ꯏꯆꯟꯁꯨ ꯕꯣꯔ ꯃꯌꯥꯝ ꯐꯪꯕꯀꯣ, ꯑꯐꯕ꯫ ꯑꯗꯒꯤ ꯀꯦꯞꯇꯦꯟ ꯑꯣꯄꯤꯅꯤꯁꯤꯁꯨ ꯍꯥꯏꯗꯤ ꯃꯥꯒꯤ ꯃꯤ ꯃꯁꯥꯒꯤ ꯃꯤ ꯆꯪꯁꯤꯟꯗꯅ ꯅꯨꯡꯉꯥꯏꯅ ꯂꯩꯕꯁꯨ ꯑꯣꯏꯔꯁꯅꯨ꯫ ꯍꯣꯏ, ꯌꯥꯏ, ꯌꯥꯏ, ꯍꯣꯏ, ꯌꯥꯝ ꯅꯨꯡꯉꯥꯏꯔꯦꯀꯣ ꯏꯆꯟꯒꯤ ꯋꯥꯍꯩ ꯇꯥꯕꯗ꯫ ꯍꯣꯏ, ꯑꯩ ꯏꯆꯟ ꯃꯅꯤꯄꯨꯔꯤ ꯃꯈꯜ ꯃꯊꯦꯜ ꯑꯩꯒꯤ ꯌꯨꯇꯨꯕ ꯂꯩꯕꯅꯦ, ꯑꯩ ꯌꯨꯇꯨꯕ ꯂꯥꯏꯚꯅꯦꯀꯣ ꯍꯧꯖꯤꯛ ꯊꯥꯏꯁꯦ꯫ ꯑꯗꯣ ꯑꯩ ꯊꯥꯔꯛꯄꯗ ꯉꯥꯏꯔꯤ, ꯑꯗꯨꯝ ꯃꯌꯥꯝ ꯀꯩꯅꯣ ꯇꯧꯕꯤꯌꯨ꯫ ꯑꯗꯣ ꯌꯥꯝ ꯅꯨꯡꯉꯥꯏꯔꯦꯀꯣ, ꯏꯆꯟ ꯍꯣꯏ ꯄꯨꯟꯁꯤꯗꯁꯨ ꯍꯦꯟꯅ ꯃꯥꯏ ꯄꯥꯛꯄ ꯑꯣꯏꯕꯤꯌꯨ꯫ ꯌꯥꯝ ꯅꯨꯡꯁꯤꯀꯣ, ꯌꯥꯝ ꯅꯨꯡꯁꯤꯕ ꯏꯆꯟ ꯃꯌꯥꯝꯗꯣ꯫ ꯑꯩ ꯃꯅꯨꯡꯗ ꯍꯥꯏꯐꯦꯠ ꯀꯩꯅꯣ ꯇꯧꯖꯔꯛꯄꯅꯤ, ꯆꯪꯖꯔꯛꯄꯅꯤ ꯍꯥꯏꯇꯥꯔꯦꯀꯣ꯫ ꯃꯌꯥꯝ ꯎꯍꯜꯂꯛꯀꯦ꯫ ꯍꯦꯟꯅ ꯍꯦꯟꯅ ꯃꯌꯥꯝ ꯑꯩꯈꯣꯏ ꯄꯨꯝꯕ ꯍꯥꯏꯇꯥꯔꯦ, ꯏꯃꯥꯒꯤ ꯑꯗꯨꯝ ꯁꯞꯄꯣꯔꯠ ꯇꯧꯕꯤꯌꯨ꯫ ꯌꯥꯝ ꯅꯨꯡꯁꯤꯕꯅꯦ꯫ ꯑꯣ, ꯅꯨꯡꯁꯤꯈ꯭ꯔꯦ꯫ ꯏꯃꯥ ꯑꯉꯥꯡ ꯇꯨꯝꯈ꯭ꯔꯕ? ꯏꯁꯨꯔꯥ? ꯏꯁꯨꯅꯦ꯫ ꯅꯨꯡꯁꯤꯕꯅꯦ꯫ ꯏꯃꯥ ꯉꯁꯤ ꯂꯥꯏ ꯈꯨꯔꯨꯝꯃꯨꯔꯕ ꯂꯥꯏ? ꯈꯨꯔꯨꯝꯗꯔꯤꯌꯦ꯫ ꯈꯨꯔꯨꯝꯗ꯭ꯔꯤꯌꯥ? ꯑꯣ, ꯈꯨꯔꯨꯝꯃꯣ, ꯌꯥꯝ ꯅꯨꯡꯉꯥꯏ꯫ ꯑꯩꯁꯨ ꯈꯨꯔꯨꯝꯃꯨꯔꯦ꯫ ꯍꯥꯏꯗꯤ ꯏꯃꯥꯒꯤ ꯃꯅꯥꯛ ꯂꯥꯛꯄ ꯁꯥꯟꯇꯤ ꯐꯪꯉꯦ ꯍꯥꯏꯇꯥꯔꯦ꯫ ꯍꯣꯏ, ꯍꯣꯏ꯫ ꯑꯗꯣ ꯏꯃꯥꯒꯤ ꯃꯅꯥꯛ ꯂꯥꯛꯄꯁꯦ ꯀꯩ ꯐꯥꯎꯕꯤꯒꯦ? ꯏꯃꯥꯒꯤ ꯃꯅꯥꯛꯇ ꯁꯨꯝ ꯅꯨꯡꯉꯥꯏꯕ ꯑꯃ ꯂꯩꯗꯅ? ꯅꯨꯡꯉꯥꯏꯌꯦ꯫ ꯅꯨꯡꯉꯥꯏꯕ ꯍꯥꯏꯗꯤ ꯁꯥꯟꯇꯤ ꯂꯩꯗꯅ, ꯍꯥꯏꯗꯤ ꯂꯩꯕꯥꯛꯀꯤ ꯃꯇꯥꯡꯗ ꯍꯥꯏꯇꯥꯔꯦ, ꯑꯩꯈꯣꯏ ꯍꯧꯖꯤꯛ ꯂꯥꯟ ꯇꯧꯔꯤꯁꯦ, ꯂꯣꯏꯍꯟꯅꯤꯡꯕꯒꯤ ꯁ꯭ꯇꯥꯏꯜ ꯏꯃꯥꯗ ꯍꯥꯏꯐꯦꯠ ꯍꯥꯏꯕꯤꯌꯣꯅꯦ꯫ ꯁꯨꯝ ꯍꯥꯏꯗꯤ ꯂꯥꯟ ꯇꯧꯕꯁꯦ ꯌꯥꯝ ꯅꯨꯡꯉꯥꯏꯇꯦ, ꯋꯥꯏ ꯋꯥꯕ ꯍꯥꯏꯕꯒꯤ꯫ ꯌꯥꯕ ꯋꯥꯔꯦ꯫ ꯑꯗꯩ ꯑꯩꯈꯣꯏꯕꯨꯗꯤ ꯏꯝꯐꯥꯜ ꯃꯌꯣꯟꯗ ꯂꯩꯕꯅꯤꯅ ꯐꯩꯌꯦ꯫ ꯍꯣꯏ꯫ ꯑꯇꯩ ꯑꯇꯩꯗ ꯂꯩꯕꯁꯤꯡꯁꯦ ꯋꯥꯕꯗꯣ ꯍꯣꯏ, ꯍꯣꯏ꯫ ꯑꯩꯈꯣꯏ ꯌꯥꯝ ꯅꯨꯡꯉꯥꯏꯇꯦ꯫ ꯍꯣꯏ, ꯉꯁꯤ ꯅꯨꯃꯤꯠ, ꯏꯃꯥ ꯅꯨꯃꯤꯠ ꯂꯥꯛꯄꯗ ꯑꯩꯈꯣꯏ ꯄꯨꯟꯅ ꯍꯥꯏꯇꯥꯔꯦ꯫ ꯂꯥꯛꯄꯁꯤꯗ ꯏꯪꯅ ꯇꯞꯅ ꯏꯃꯥꯅ ꯂꯥꯛꯏꯉꯩꯁꯤꯗ ꯍꯣꯏ, ꯍꯣꯏ꯫ ꯁꯥꯟꯇꯤ ꯊꯝꯕꯤꯔꯝꯃꯨꯅ ꯏꯃꯥꯒꯤ ꯃꯐꯝꯗ ꯍꯣꯏ, ꯐꯔꯦ, ꯐꯔꯦ꯫ ꯏꯃꯥꯁꯨ ꯄꯨꯟꯁꯤ ꯅꯨꯡꯁꯥꯡꯕ ꯍꯦꯟꯅ ꯍꯦꯟꯅ ꯃꯥꯏ ꯄꯥꯛꯄ ꯑꯣꯏꯔꯣꯀꯣ꯫ ꯍꯣꯏ꯫ ꯑꯩꯈꯣꯏ ꯄꯨꯟꯅ ꯑꯣꯏꯃꯤꯟꯅꯔꯁꯦ ꯍꯥꯏꯇꯥꯔꯦ꯫ ꯑꯣꯏꯃꯤꯟꯅꯔꯁꯤ, ꯑꯣꯏꯃꯤꯟꯅꯔꯁꯤ꯫ ꯌꯥꯝ ꯅꯨꯡꯁꯤꯕ ꯃꯌꯥꯝ ꯂꯥꯛꯑꯦ ꯏꯆꯟꯁꯤꯡꯗꯣꯀꯣ꯫ ꯇꯣ, ꯄꯨꯟꯁꯤ ꯅꯨꯡꯁꯤꯕ ꯍꯧꯅꯔꯨꯕ ꯇꯧꯗꯅ ꯍꯥꯏꯇꯥꯔꯦ꯫ ꯑꯗꯨꯝ ꯊꯧꯅꯥ ꯐꯅ ꯏꯆꯟ ꯃꯌꯥꯝ ꯂꯥꯛꯑꯦ꯫ ꯕꯣꯔ ꯌꯥꯝ ꯌꯥꯝ ꯐꯪꯕ ꯑꯣꯏꯔꯣ ꯏꯆꯟ ꯄꯨꯝꯅꯃꯛ꯫ ꯅꯨꯡꯁꯤ ꯌꯥꯝꯅ꯫ ꯃꯌꯥꯝꯁꯦ ꯏꯪꯅ ꯆꯤꯛꯅ ꯍꯥꯏꯇꯥꯔꯦꯀꯣ, ꯃꯥꯒꯤ ꯃꯐꯝꯗ ꯀꯩꯅꯣ ꯇꯧꯔꯤ, ꯁꯥꯟꯇꯤ ꯂꯩꯅ ꯍꯥꯏꯇꯥꯔꯦ꯫ ꯁꯥꯟꯇꯤ ꯂꯩꯅ ꯏꯪꯅ ꯆꯤꯛꯅ ꯀꯩꯅꯣ ꯇꯧꯔꯤꯀꯣ ꯃꯌꯥꯝ꯫ ꯑꯗꯨꯅ ꯍꯥꯏꯇꯥꯔꯦ, ꯈꯨꯔꯨꯝꯕ ꯂꯥꯛꯅꯔꯤ, ꯍꯦꯟꯅ ꯍꯦꯟꯅ ꯃꯌꯥꯝꯅ ꯍꯥꯏꯇꯥꯔꯦ, ꯑꯗꯨꯝ ꯁꯞꯄꯣꯔꯠ ꯇꯧꯕꯤꯌꯨ꯫ ꯄꯨꯟꯅ ꯅꯨꯡꯁꯤ ꯆꯥꯟꯅꯅ ꯍꯥꯏꯇꯥꯔꯦ, ꯏꯔꯝꯗꯝꯁꯤ ꯍꯥꯏꯇꯥꯔꯦ, ꯑꯃꯠꯇ ꯑꯣꯏꯅꯀꯣ꯫ ꯌꯥꯝ ꯅꯨꯡꯁꯤ꯫ ꯇꯣ ꯍꯥꯏꯇꯥꯔꯦ, ꯃꯤꯁꯤꯡꯁꯦ ꯌꯥꯝꯅ ꯀꯩꯅꯣ ꯇꯧꯕ ꯍꯥꯏꯇꯥꯔꯦꯀꯣ, ꯃꯌꯥꯝ ꯂꯥꯛꯅꯔꯦꯀꯣ, ꯌꯥꯝ ꯅꯨꯡꯁꯤ ꯍꯥꯏꯇꯥꯔꯦ, ꯊꯧꯅꯥ ꯐꯕ ꯏꯆꯟꯁꯤꯡ ꯍꯥꯏꯇꯥꯔꯦꯀꯣ꯫ ꯃꯌꯥꯝꯅ ꯍꯥꯏꯇꯥꯔꯦ, ꯑꯩꯒꯤ ꯆꯦꯅꯦꯜꯁꯨ ꯂꯥꯏꯛ, ꯁꯕꯁꯀ꯭ꯔꯥꯏꯕ ꯇꯧꯕꯤꯔꯝꯃꯨ꯫ ꯑꯗꯨꯝ ꯍꯦꯟꯅ ꯍꯦꯟꯅ ꯃꯌꯥꯝꯒꯤ ꯑꯗꯨꯝ ꯀꯩꯅꯣ ꯑꯣꯏꯍꯟꯖꯔꯛꯀꯦ, ꯑꯐꯕ꯫ ꯁꯣꯝꯗ ꯑꯃꯨꯛ ꯆꯠꯂꯒ ꯎꯍꯟꯖꯔꯛꯀꯦꯀꯣ ꯃꯌꯥꯝꯗ꯫ ꯅꯨꯡꯁꯤ ꯅꯨꯡꯁꯤꯕ ꯏꯆꯟ ꯃꯌꯥꯝꯁꯨ ꯂꯩꯔꯦ꯫ ꯃꯣꯏ ꯌꯥꯝ ꯀꯩꯅꯣ ꯇꯧꯕꯅꯤꯀꯣ꯫ ꯑꯗꯣ ꯁꯣꯝꯗꯁꯨ ꯏꯃꯥꯒꯤ ꯅꯨꯡꯁꯤꯗ꯭ꯔꯥ? ꯀꯅꯥꯅꯣ ꯍꯥꯏꯁꯦ? ꯃꯣꯏ ꯏꯃꯥꯒꯤ ꯀꯩꯅꯣꯁꯦ ꯅꯨꯡꯁꯤꯕꯅꯦ ꯌꯥꯝꯅ꯫ ꯀꯦꯟꯗꯜꯒ ꯀꯠꯅꯗꯅ ꯃꯌꯥꯝ ꯍꯥꯏꯇꯥꯔꯦꯀꯣ, ꯊꯧꯅꯥ ꯂꯩꯅꯀꯣ꯫ ꯌꯦꯡꯒꯦ ꯑꯗꯨꯝ ꯅꯨꯡꯉꯥꯏꯒꯅꯤ꯫ ꯅꯨꯡꯁꯤꯕꯅ ꯃꯌꯥꯝ ꯎꯕ ꯃꯇꯝꯗ ꯏꯁꯣꯔꯕꯨ ꯆꯦꯠꯅ ꯊꯧꯅꯤꯕꯤꯌꯨ ꯍꯥꯏꯇꯥꯔꯦꯀꯣ꯫ ꯍꯦꯟꯅ ꯍꯦꯟꯅ ꯃꯥꯏ ꯄꯥꯛꯅꯕ ꯏꯔꯝꯗꯝ ꯑꯃꯠꯇ ꯑꯣꯏꯅ ꯍꯥꯏꯇꯥꯔꯦ, ꯄꯨꯝꯕ ꯂꯩꯅꯕ ꯅꯨꯡꯁꯤ ꯆꯥꯟꯅꯅ꯫ ꯁꯣꯔꯤ꯫ ꯅꯨꯡꯁꯤ ꯇꯣꯏ ꯑꯩꯈꯣꯏ ꯏꯆꯦ ꯏꯆꯜ ꯏꯕꯨꯡ ꯏꯄ꯭ꯋꯥ ꯄꯨꯝꯕ ꯍꯥꯏꯇꯥꯔꯦꯀꯣ, ꯑꯃꯠꯇ ꯑꯣꯏꯅ ꯄꯨꯟꯅ ꯅꯨꯡꯁꯤ ꯆꯥꯟꯅꯅ ꯂꯩꯃꯤꯟꯅꯕꯁꯤ ꯎꯕꯗ ꯑꯗꯨꯛꯀꯤ ꯃꯇꯤꯛ ꯅꯨꯡꯉꯥꯏ ꯍꯥꯏꯇꯥꯔꯦ꯫ ꯅꯨꯡꯁꯤ ꯌꯥꯝꯅ ꯏꯆꯟꯁꯤꯡꯁꯦ ꯁꯨꯃꯥꯏꯅ ꯍꯥꯏꯇꯥꯔꯦ, ꯑꯩꯈꯣꯏ ꯂꯥꯏꯒ ꯀꯩꯅꯣ ꯇꯧꯕꯁꯦ ꯌꯥꯝ ꯅꯨꯡꯁꯤ ꯊꯃꯣꯏꯗ꯫ ꯃꯌꯥꯝ ꯁꯨꯝ ꯑꯀꯣꯏꯕ ꯑꯗꯨꯝ ꯌꯦꯡꯍꯟꯖꯔꯛꯀꯦꯀꯣ꯫ ꯑꯩꯈꯣꯏ ꯏꯃꯥꯒꯤ ꯍꯥꯏꯇꯥꯔꯦ, ꯏꯃꯥꯒꯤ ꯁꯪꯂꯦꯟꯁꯦ ꯌꯥꯝ ꯅꯨꯡꯁꯤꯕꯅꯤ꯫ ꯑꯗꯨꯝ ꯍꯥꯏꯇꯥꯔꯦ, ꯌꯦꯡꯂꯤ ꯃꯈꯩꯁꯨ ꯄꯦꯟꯕ ꯅꯥꯏꯗꯕ ꯑꯗꯨꯒꯨꯝꯕ ꯏꯃꯥꯒꯤ ꯁꯪꯂꯦꯟꯅꯤ꯫ ꯅꯨꯡꯁꯤꯕꯅ ꯂꯣꯏꯔꯦ꯫ ꯁꯤ ꯑꯩꯈꯣꯏ ꯑꯗꯣ ꯏꯃꯥꯒꯤ ꯑꯀꯣꯏꯕꯒꯤ ꯁꯛꯇꯝꯅꯤꯀꯣ꯫ ꯌꯥꯝ ꯐꯖꯩ, ꯏꯪꯅ ꯆꯤꯛꯅ ꯍꯥꯏꯇꯥꯔꯦ ꯏꯃꯥꯒꯤ ꯃꯐꯝꯁꯦ꯫ ꯅꯨꯡꯁꯤꯗ꯭ꯔꯥ ꯏꯃꯥꯒꯤ ꯁꯪꯂꯦꯟꯁꯦ? ꯌꯥꯝ ꯇꯞꯅ ꯇꯞꯅ ꯑꯗꯨꯝ ꯃꯤ ꯂꯥꯛꯅꯕ ꯍꯧꯔꯦꯀꯣ꯫ ꯍꯧꯖꯤꯛ ꯍꯧꯖꯤꯛꯀꯤ ꯍꯤꯌꯥꯡꯊꯥꯡꯒꯤ ꯂꯥꯏꯔꯦꯝꯕꯤ ꯏꯃꯥꯒꯤ ꯁꯛꯇꯝꯅꯤꯀꯣ ꯃꯌꯥꯝ꯫ ꯍꯌꯦꯡ ꯄꯨꯡ 6ꯇ ꯃꯌꯥꯝ ꯑꯩꯈꯣꯏꯒꯤ ꯕꯣꯔ ꯄꯨꯡꯐꯝ ꯇꯥꯏꯀꯣ, ꯃꯌꯥꯝ ꯂꯥꯛꯄꯤꯌꯨ꯫ ꯐꯖꯗ꯭ꯔꯥ? ꯃꯥꯏ ꯐꯨꯔꯤꯠꯁꯦ ꯐꯖꯕꯅꯦ꯫ ꯂꯥꯛꯑꯣ꯫ ꯃꯌꯥꯝ ꯂꯥꯛꯅꯔꯤꯀꯣ, ꯍꯥꯏꯗꯤ ꯍꯧꯅꯔꯨꯕ ꯇꯧꯗꯅ ꯍꯥꯏꯇꯥꯔꯦ꯫ ꯑꯗꯨꯝ ꯏꯁꯣꯔꯕꯨ ꯅꯨꯡꯁꯤꯕꯒꯤ, ꯏꯃꯥꯕꯨ ꯅꯨꯡꯁꯤꯕꯒꯤ꯫ ꯃꯌꯥꯝꯁꯦ ꯏꯆꯟ ꯃꯌꯥꯝ, ꯏꯆꯦ ꯏꯆꯟ, ꯑꯗꯒꯤ ꯃꯤ ꯃꯥꯡꯅꯈ꯭ꯔꯕꯣ ꯏꯃꯥ? ꯑꯉꯥꯡ ꯇꯨꯁꯟꯕꯒꯤ ꯑꯃꯨꯛ ꯇꯧꯅꯔꯤꯉꯩꯗ ꯑꯃꯃꯨꯛ ꯄꯨꯐꯝꯒꯤ ꯄꯦꯜꯂꯦ ꯁꯩꯇ꯫ ꯌꯥꯝ ꯅꯨꯡꯁꯤꯕ ꯃꯌꯥꯝ ꯂꯥꯛꯑꯦ꯫ ꯏꯆꯦ ꯏꯆꯟ ꯃꯌꯥꯝꯗꯣ ꯍꯟꯖꯔꯛꯀꯦ꯫ ꯏꯃꯥꯒꯤ ꯃꯅꯥꯛꯇ ꯇꯝꯅ, ꯏꯃꯥ, ꯀꯩꯅꯣ? ꯆꯄꯟꯒ ꯀꯥꯔꯤꯗꯣ ꯅꯨꯡꯉꯥꯏꯇꯦ꯫ ꯑꯁꯤ ꯊꯝꯃ ꯀꯥꯏ ꯐꯗꯧꯅꯦ꯫ ꯊꯝꯃꯗꯧꯅꯦ꯫ ꯄꯪꯀꯥꯗ ꯀꯥꯟꯅꯩ ꯇꯧꯔꯤꯁꯦ, ꯑꯗꯨꯃꯗꯤ ꯅꯨꯡꯉꯥꯏꯇꯦ ꯍꯥꯏꯇꯥꯔꯦꯀꯣ꯫ ꯃꯌꯥꯝ ꯅꯨꯡꯗꯤ ꯅꯨꯡꯁꯤ, ꯑꯗꯨꯕꯨ ꯇꯁꯦꯡꯅ ꯆꯄꯜ ꯌꯥꯎꯕꯁꯤꯃ ꯇꯁꯦꯡꯅ ꯅꯨꯡꯉꯥꯏꯖꯗꯦ, ꯏꯃꯥꯒꯤ ꯃꯐꯝ ꯂꯥꯛꯄꯗ ꯍꯥꯏꯇꯥꯔꯦ꯫ ꯈꯣꯡꯎꯞ ꯆꯄꯜ ꯇꯧꯔꯒ ꯂꯥꯛꯄꯁꯦ ꯌꯥꯔꯤꯈꯩꯗꯤ ꯇꯧꯕꯤꯒꯅꯨ꯫ ꯃꯌꯥꯝ ꯃꯤ ꯆꯄꯜ ꯊꯝꯃ ꯀꯥꯔꯗꯤ ꯅꯨꯡꯉꯥꯏꯇꯕꯅꯦ꯫ ꯍꯥꯏꯗꯤ ꯂꯥꯏ ꯏꯁꯣꯔ ꯃꯅꯥꯛꯇ ꯀꯥꯈꯠꯂꯛꯄꯅꯤꯅꯀꯣ, ꯍꯥꯏꯗꯤ ꯅꯠꯇꯕ ꯑꯁꯤ ꯑꯗꯨꯝ ꯊꯝꯃꯝꯃꯒ ꯀꯥꯔꯛꯑꯒꯗꯤ ꯅꯨꯡꯉꯥꯏꯒꯗꯕꯅꯤ ꯍꯥꯏꯇꯥꯔꯦ꯫ ꯍꯣꯏ, ꯍꯧꯖꯤꯛꯄꯨꯗꯤ ꯀꯥꯈ꯭ꯔꯕꯅꯤꯅ꯫ ꯌꯥꯝ ꯅꯨꯡꯁꯤꯗ꯫ ꯇꯣ ꯁꯨꯃꯥꯏꯅ ꯒ꯭ꯌꯥꯟ ꯇꯥꯅ ꯍꯥꯏꯇꯥꯔꯦ, ꯆꯄꯜꯒ ꯂꯧꯊꯣꯛꯑ ꯂꯥꯛꯑꯗꯤ ꯑꯗꯨꯃꯥꯏꯅ ꯇꯧꯔ ꯏꯃꯥꯒꯤ ꯃꯅꯥꯛꯇ ꯂꯥꯛꯄꯅꯤꯅ꯫ Okay, thank you, sir. ꯍꯣꯏ, ꯍꯣꯏ꯫ ꯅꯨꯡꯁꯤ꯫ ꯍꯥꯏꯒꯦ, ꯍꯥꯏꯒꯦ꯫ ꯍꯥꯏꯗꯤ ꯅꯨꯡꯉꯥꯏꯇꯦ ꯍꯥꯏꯕ ꯑꯗꯨꯃꯥꯏꯅ ꯏꯃꯥꯒꯤ ꯀꯩꯅꯣ ꯇꯧꯕꯗꯣ ꯅꯠꯇ꯭ꯔꯥ? ꯈꯪꯗꯕꯩꯅꯦ ꯑꯗꯨꯕꯨꯗꯤ꯫ ꯃꯌꯥꯝ ꯆꯄꯜ ꯀꯩꯅꯣ ꯇꯧꯔꯒ ꯌꯥꯎꯔꯒ ꯂꯥꯛꯄꯀꯣ, ꯑꯗꯨꯒꯤ ꯑꯩ ꯑꯗꯨꯝ ꯅꯨꯡꯉꯥꯏꯇꯕꯒꯤ ꯍꯥꯏꯇꯥꯔꯦ, ꯃꯌꯥꯝꯗ ꯁꯨꯝ ꯍꯥꯏꯕꯅꯤ꯫ ꯃꯣꯏ ꯆꯄꯜ ꯂꯧꯊꯣꯛ ꯀꯥꯔꯗꯤ ꯐꯗꯧꯅꯤ꯫ ꯃꯌꯥꯝꯗꯣ ꯑꯩꯈꯣꯏꯒꯤ ꯑꯔꯥꯝꯕꯥꯏ ꯌꯨꯅꯤꯠꯀꯤ ꯏꯆꯤꯟ ꯏꯅꯥꯎ ꯂꯩꯔꯦ, ꯑꯗꯒꯤ ꯑꯦꯝꯕꯨꯂꯦꯟꯁ ꯌꯥꯝ ꯂꯣꯏ ꯂꯩꯔꯦ꯫ ꯃꯌꯥꯝ ꯇꯞ ꯇꯞ ꯂꯥꯛꯅꯔꯤꯀꯣ꯫ ꯌꯥꯝ ꯅꯨꯡꯁꯤ ꯍꯥꯏꯇꯥꯔꯦ꯫ ꯃꯥꯅꯤ, ꯃꯌꯥꯝ ꯁꯨꯃꯥꯏꯅ ꯆꯄꯜ ꯂꯧꯊꯣꯛꯄꯤꯔꯒ ꯀꯩꯅꯣ ꯇꯧꯔꯗꯤ ꯅꯨꯡꯉꯥꯏꯗꯧꯅꯤ꯫ ꯁꯨꯃꯥꯏꯅ ꯒ꯭ꯌꯥꯟ ꯇꯥꯅ ꯍꯥꯏꯇꯥꯔꯦ꯫ ꯃꯌꯥꯝ ꯌꯦꯡꯉꯨ, ꯅꯨꯡꯁꯤꯗ꯭ꯔꯥ? ꯑꯦꯝꯕꯨꯂꯦꯟꯁꯁꯨ ꯂꯩꯔꯦ꯫ ꯃꯌꯥꯝ ꯂꯥꯛꯅꯔꯤꯀꯣ, ꯇꯞ ꯇꯞꯅ ꯍꯥꯏꯇꯥꯔꯦ꯫ ꯃꯌꯥꯝ ꯍꯤꯌꯥꯡꯊꯥꯡ ꯂꯥꯏꯔꯦꯝꯕꯤ, ꯍꯤꯌꯥꯡꯊꯥꯡ ꯏꯃꯥ ꯂꯥꯏꯔꯦꯝꯕꯤ ꯅꯨꯃꯤꯠꯅ ꯂꯥꯛꯄꯗ ꯏꯔꯝꯗꯝꯗ ꯂꯩꯔꯤꯕ ꯃꯤꯄꯨꯝ ꯈꯨꯗꯤꯡꯃꯛ ꯑꯅꯥ ꯑꯌꯦꯛ ꯌꯥꯎꯗꯕ, ꯄꯨꯟꯁꯤ ꯅꯨꯡꯁꯥꯡꯕ, ꯇꯧꯔꯗꯧ ꯈꯨꯗꯤꯡꯃꯛ ꯃꯥꯏ ꯄꯥꯛꯄ ꯑꯩꯈꯣꯏ ꯄꯨꯟꯅ ꯑꯣꯏꯃꯤꯟꯅꯔꯁꯦ꯫ ꯏꯃꯥ ꯂꯩꯕꯥꯛꯅ ꯌꯥꯏꯐꯔꯦ꯫ ꯑꯔꯥꯝꯕꯥꯏ ꯏꯆꯤꯟ ꯏꯅꯥꯎꯁꯤꯡꯒꯤ ꯀꯩꯅꯣꯅꯦꯀꯣ, ꯑꯦꯝꯕꯨꯂꯦꯟꯁ ꯌꯥꯝ ꯅꯨꯡꯁꯤ ꯍꯥꯏꯇꯥꯔꯦ꯫ ꯑꯗꯨ ꯃꯌꯥꯝ ꯂꯥꯛꯅꯔꯦ ꯑꯩꯈꯣꯏꯁꯦ꯫ ꯑꯀꯣꯏꯕ ꯑꯩ ꯍꯥꯏꯐꯦꯠ ꯎꯍꯟꯖꯔꯛꯀꯦ꯫ ꯇꯞ ꯇꯞꯅ ꯌꯥꯝꯈꯠꯂꯛꯑꯦꯀꯣ, ꯃꯤꯁꯦ ꯊꯥꯖꯗꯅ ꯍꯥꯏꯇꯥꯔꯦ, ꯏꯊꯥ ꯊꯥꯖꯗꯅ ꯑꯗꯨꯝ꯫ ꯊꯥꯏꯅꯉꯩ ꯁꯨꯃꯥꯏꯅ ꯌꯥꯝꯃꯝꯗꯕꯅꯤ꯫ ꯑꯦ, ꯑꯩꯈꯣꯏ ꯇꯥꯃꯣ ꯂꯥꯏ ꯆꯪꯉꯣ꯫ ꯅꯪ ꯂꯥꯏ ꯈꯨꯔꯨꯝ ꯂꯥꯛꯏꯔꯣ? ꯂꯥꯏ ꯈꯨꯔꯨꯝ ꯂꯥꯛꯏꯅꯦ꯫ ꯀꯩ ꯕꯣꯔ ꯅꯤꯗꯣꯏꯅꯣ? ꯉꯁꯤꯔꯣ? ꯂꯩꯁꯥꯕꯤꯅ ꯅꯤꯔꯗꯤ ꯕꯣꯔ ꯊꯨꯡꯖꯔꯒꯦ ꯅꯤꯔꯦ꯫ ꯑꯩꯅ ꯅꯤꯖ ꯇꯥꯔꯗꯤ ꯅꯤꯡꯕ ꯊꯨꯡꯖꯔꯒꯦ ꯅꯤꯗꯣꯏꯕ꯫ ꯍꯣꯏ, ꯌꯥꯝ ꯊꯨꯡꯕ ꯑꯣꯏꯔꯣꯀꯣ꯫ ꯌꯥꯝ ꯅꯨꯡꯉꯥꯏꯔꯦ꯫ ꯗ꯭ꯔꯦꯁꯀꯁꯤ ꯅꯩꯔꯦ ꯇꯥꯃꯣꯁꯦ꯫ ꯄꯨꯔꯥ ꯑꯅꯩꯕꯅꯤ ꯇꯥꯃꯣꯁꯦ, ꯌꯥꯝ ꯅꯩꯕꯅꯤ ꯃꯥꯁꯨ꯫ ꯇꯞ ꯇꯞꯅ ꯏꯃꯥ, ꯅꯨꯡꯁꯤ ꯅꯨꯡꯁꯤꯕ ꯏꯃꯥꯁꯤꯡꯒꯤ ꯑꯃꯨꯛꯇ ꯀꯩꯅꯣ ꯇꯧꯍꯟꯒꯦ꯫ ꯏꯃꯥ, ꯀꯌꯥꯝ ꯌꯣꯜꯂꯒꯦ ꯉꯁꯤꯒꯤ? ꯁꯤꯠꯇꯤ ꯇꯞ ꯇꯞ ꯀꯥꯝꯈꯠꯂꯣ, ꯇꯞ ꯇꯞ ꯁꯤꯠꯂꯛꯈꯤꯅꯤ꯫ ꯏꯃꯥꯁꯦ ꯑꯩꯅ ꯌꯨꯇꯨꯕꯇ ꯌꯥꯎꯍꯜꯂꯕꯅꯦ꯫ ꯌꯨꯇꯨꯕ ꯂꯥꯏꯚ ꯇꯧꯔꯤꯁꯦ ꯊꯥꯒꯠꯂꯤꯅꯦ ꯑꯩꯅ꯫ ꯅꯨꯡꯁꯤ ꯌꯥꯝꯅ ꯏꯃꯥꯁꯤꯡꯁꯦ ꯍꯧꯖꯤꯛꯁꯦ ꯅꯨꯡꯁꯤꯕ ꯍꯥꯏꯇꯥꯔꯦꯀꯣ꯫ ꯃꯌꯥꯝ ꯄꯨꯟꯅ, ꯑꯩꯈꯣꯏ ꯄꯨꯟꯅ ꯍꯥꯏꯇꯥꯔꯦ, ꯑꯃꯠꯇ ꯑꯣꯏꯅ ꯅꯨꯡꯁꯤ ꯆꯥꯟꯅꯅ ꯍꯤꯡꯃꯤꯟꯅꯁꯤ꯫ ꯅꯨꯡꯁꯤ ꯅꯨꯡꯁꯤꯕ ꯏꯆꯟ ꯃꯌꯥꯝꯁꯨ ꯂꯥꯛꯑꯦ꯫ ꯇꯞꯅ ꯇꯞꯅ ꯃꯤꯁꯦ ꯁꯨꯝ ꯁꯨꯝ ꯌꯥꯝꯁꯤꯜꯂꯛꯑꯦꯀꯣ꯫ ꯃꯌꯥꯝꯁꯨ ꯄꯣꯊꯥꯅꯔꯤ ꯉꯥꯏꯍꯥꯛꯁꯨ꯫ One, two, set. ꯅꯨꯡꯁꯤꯌꯦ꯫ ꯏꯅꯥꯎ, ꯁꯨꯃꯥꯏꯅ ꯅꯪ ꯐꯣꯟ ꯃꯦꯠꯂꯤꯕ? ꯁꯨꯃꯥꯏꯅ ꯑꯗꯨꯝ ꯄꯥꯏꯕꯤꯌꯣꯅꯦ꯫ ꯑꯩ ꯑꯁꯤ ꯈꯣꯡꯎꯞ ꯑꯝꯇ ꯇꯣꯡꯒꯦ ꯇꯧꯕꯅꯦ꯫ ꯁꯨꯃꯥꯏꯅ ꯑꯗꯨꯝ ꯃꯤ ꯂꯥꯛꯄꯗ ꯍꯥꯏꯐꯦꯠ ꯅꯝꯕꯤꯌꯨꯅꯦꯀꯣ꯫ ꯑꯁꯦꯡꯕꯅꯦ꯫ ꯆꯥꯛ ꯂꯥꯝꯃ ꯀꯥꯟꯁꯤꯗ ꯋꯥꯊꯤ ꯋꯥꯔꯦꯝ ꯀꯩꯀꯥꯟꯗꯕ꯫ ꯌꯦꯡꯖꯒꯦꯔꯣ? ꯍꯥ? ꯁꯤꯒ ꯆꯠꯂꯤꯕ?